ꯑꯁꯤꯕꯨ ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ, ꯑꯃꯁꯨꯡ ꯕꯦꯜ ꯕꯇꯟ ꯅꯝꯕꯤꯌꯨ, ꯑꯅꯧ ꯑꯅꯧꯕ ꯊꯥꯒꯠꯂꯛꯄ ꯈꯨꯗꯤꯡꯃꯛ ꯈꯪꯅꯕꯒꯤꯗꯃꯛ꯫ بسم الله الرحمن الرحيم. والصلاة والسلام على سيد المرسلين وعلى آله وصحبه أجمعين. أما بعد. ꯃꯨꯑꯖꯖ ꯎꯂꯃꯥ ꯀꯤꯔꯥꯝ, ꯅꯨꯡꯁꯤꯖꯔꯕ ꯏꯄꯥ ꯏꯄꯜ ꯑꯃꯗꯤ ꯏꯆꯤꯟ ꯏꯅꯥꯎꯁꯤꯡ, ꯏꯁꯂꯥꯝ ꯑꯆꯨꯝꯕ ꯑꯃꯁꯨꯡ ꯑꯁꯦꯡꯕ ꯙꯔꯃꯅꯤ꯫ ꯃꯔꯝ ꯑꯁꯤꯅ ꯏꯁꯂꯥꯝꯒꯤ ꯄꯥꯟꯗꯝꯁꯤ ꯅꯥꯏꯇꯣꯝꯒꯤ ꯄꯨꯟꯁꯤꯕꯨ ꯁꯦꯡꯅ ꯊꯝꯕꯒ ꯂꯣꯏꯅ ꯂꯣꯏꯅꯅ ꯁꯃꯥꯖꯀꯤ ꯑꯣꯏꯕ ꯄꯨꯟꯁꯤꯁꯨ ꯁꯦꯡꯅ ꯊꯝꯕ ꯄꯥꯟꯗꯝꯅꯤ꯫ ꯅꯥꯏꯇꯣꯝꯒꯤ ꯄꯨꯟꯁꯤꯅ ꯁꯦꯡꯕ ꯑꯗꯨꯒ ꯁꯃꯥꯖꯀꯤ ꯄꯨꯟꯁꯤꯅ ꯃꯣꯠꯄ ꯍꯥꯏꯕꯁꯤ ꯏꯁꯂꯥꯝꯅ ꯄꯥꯝꯗꯦ, ꯑꯃꯁꯨꯡ ꯃꯄꯨꯡ ꯐꯥꯗꯕ ꯏꯁꯂꯥꯝ ꯑꯣꯏꯒꯅꯤ ꯃꯗꯨ꯫ ꯃꯔꯝ ꯑꯁꯤꯅ ꯑꯩꯈꯣꯏꯒꯤ ꯁꯃꯥꯖꯒꯤ ꯑꯣꯏꯕ ꯄꯨꯟꯁꯤ, ꯃꯔꯨꯑꯣꯏꯅ ꯅꯨꯄꯥ ꯑꯃꯗꯤ ꯅꯨꯄꯤ ꯑꯅꯤꯒꯤ ꯃꯔꯛꯇ ꯂꯩꯅꯔꯤꯕ ꯔꯤꯂꯦꯁꯟ, ꯁꯤꯒꯤꯁꯤ ꯁꯦꯡꯅ ꯊꯝꯕ ꯗꯔꯀꯥꯔ ꯂꯩ꯫ ꯍꯥꯏꯔꯤꯕ ꯅꯨꯄꯥ ꯑꯃꯗꯤ ꯅꯨꯄꯤ ꯑꯅꯤꯒꯤ ꯔꯤꯂꯦꯁꯟꯁꯤ ꯁꯦꯡꯅ ꯊꯝꯂꯤꯕ ꯃꯇꯤꯛ, ꯂꯥꯛꯀꯗꯕ ꯁꯨꯔꯣꯟꯁꯤꯡ ꯁꯦꯡꯅ ꯆꯠꯀꯅꯤ, ꯁꯦꯡꯅ ꯂꯥꯛꯀꯅꯤ, ꯁꯦꯡꯅ ꯂꯩꯒꯅꯤ꯫ ꯀꯔꯤꯒꯨꯝꯕ ꯁꯤꯒꯤ ꯃꯔꯤꯁꯤꯅ, ꯁꯤꯒꯤ ꯇꯥꯜꯂꯨꯛꯁꯤꯅ, ꯁꯤꯒꯤ ꯔꯤꯂꯦꯁꯟꯁꯤꯅ ꯃꯣꯠꯄ ꯇꯥꯔꯕ, ꯁꯨꯔꯣꯟ ꯁꯨꯔꯣꯟ ꯑꯃꯣꯠꯄ ꯀꯌꯥꯅ ꯊꯜꯂꯒ ꯆꯠꯈꯤꯒꯅꯤ꯫ ꯍꯟꯗꯛ ꯌꯨꯍꯥ ꯍꯥꯏ, ꯍꯞꯇꯥ ꯑꯃꯔꯣꯝꯒꯤ ꯃꯃꯥꯡꯗ 5.5ꯀꯤ ꯆꯥꯡ ꯑꯗꯨꯃꯥꯏꯅ ꯃꯅꯤꯄꯨꯔꯗ꯫ ꯇꯥꯟꯖꯥꯗꯨꯗ ꯑꯩꯈꯣꯏ ꯃꯩꯇꯩ, ꯑꯩꯈꯣꯏꯒꯤ ꯃꯔꯨꯞ ꯑꯃꯁꯨ ꯌꯥꯎꯏ, ꯑꯣꯖꯥꯅꯤ꯫ ꯑꯩꯈꯣꯏ ꯃꯤꯑꯣꯏ ꯈꯔ ꯐꯝꯃꯤꯟꯅꯩ꯫ ꯌꯨꯍꯥ ꯍꯥꯕ ꯂꯣꯏꯔꯕ ꯃꯇꯨꯡꯗ ꯐꯝꯃꯤꯟꯅꯔꯤꯕꯁꯤꯡꯗꯨꯒꯤ ꯃꯅꯨꯡꯗꯒꯤ ꯑꯃꯅ ꯑꯩꯉꯣꯟꯗ ꯋꯥꯍꯪ ꯇꯧꯏ, ꯌꯨꯋꯥ ꯍꯥꯔꯤꯕꯁꯤꯒꯤ ꯃꯔꯝꯁꯤ ꯏꯁꯂꯥꯝꯗ ꯀꯔꯤ ꯂꯩꯕꯒꯦ? ꯁꯤꯒꯤ ꯊꯣꯛꯏꯕ ꯊꯧꯗꯣꯛꯁꯤꯒꯤ ꯃꯇꯥꯡꯗ ꯏꯁꯂꯥꯝꯗ ꯀꯔꯤ ꯋꯥꯐꯝ ꯂꯩꯕꯒꯦ? ꯏꯆꯤꯟ ꯏꯅꯥꯎꯁꯤꯡ, ꯑꯩꯈꯣꯏꯅ ꯈꯪꯉꯒ ꯂꯩꯔꯕ ꯋꯥꯐꯝꯅꯤ, ꯑꯩꯍꯥꯛꯅ ꯑꯁꯨꯝꯅ ꯄꯥꯎꯈꯨꯝ ꯄꯤ꯫ ꯃꯥꯂꯦꯝꯗ ꯂꯩꯔꯤꯕ ꯏꯀꯣꯁꯤꯁꯇꯦꯝ, ꯏꯟꯚꯥꯏꯔꯣꯟꯃꯦꯟ, ꯂꯦꯡꯂꯤ ꯄꯥꯜꯂꯤꯕ ꯑꯜꯂꯥꯍ ꯇꯕꯥꯔꯛ ꯇꯥꯂꯥꯅ ꯁꯦꯝꯃꯤꯁꯤ ꯃꯤꯑꯣꯏꯕꯒꯤ ꯑꯃꯜꯒ ꯃꯔꯤ ꯂꯩꯅꯩ꯫ ꯃꯔꯝꯗꯤ ꯃꯤꯑꯣꯏꯕꯒꯤꯗꯃꯛꯇ ꯗꯨꯅꯤꯌꯥ ꯁꯦꯝꯕꯅꯤ, ꯑꯗꯨꯒ ꯃꯤꯑꯣꯏꯕꯅ ꯑꯜꯂꯥꯍꯒꯤꯅꯤ꯫ ꯃꯤꯑꯣꯏꯕꯒꯤ ꯗꯔꯀꯥꯔꯒꯤꯗꯃꯛ ꯗꯨꯅꯤꯌꯥ ꯑꯜꯂꯥꯍ ꯇꯕꯥꯔꯛ ꯇꯥꯂꯥꯅ ꯁꯦꯝꯕꯅꯤ꯫ ꯃꯔꯝ ꯑꯁꯤꯅ ꯃꯤꯑꯣꯏꯕꯅ ꯆꯨꯝꯅ ꯑꯜꯂꯥꯍꯒꯤ ꯀꯥꯅꯨꯟ, ꯑꯜꯂꯥꯍꯒꯤ ꯁꯔꯤꯌꯠ, ꯀꯨꯔꯥꯟꯒꯤ ꯅꯤꯌꯝ ꯉꯥꯛꯅ ꯆꯠꯂꯤꯕ ꯃꯇꯤꯛ ꯗꯨꯅꯤꯌꯥꯒꯤ ꯅꯨꯃꯤꯠ, ꯊꯥ, ꯊꯕꯥꯟ ꯁꯤꯒꯤ ꯈꯣꯡꯆꯠ, ꯁꯤꯒꯤ ꯃꯊꯧꯁꯨ ꯆꯨꯝꯅ ꯇꯧꯔꯒ ꯑꯗꯨꯝ ꯂꯩꯒꯅꯤ꯫ ꯀꯔꯤꯒꯨꯝꯕ ꯃꯤꯑꯣꯏꯕꯅ ꯁꯣꯏꯔꯛꯂꯕ ꯑꯜꯂꯥꯍꯒꯤ ꯅꯤꯌꯝ, ꯑꯜꯂꯥꯍꯒꯤ ꯀꯥꯅꯨꯟ, ꯑꯜꯂꯥꯍꯒꯤ ꯁꯔꯤꯌꯠ ꯁꯤ ꯊꯨꯒꯥꯏꯔꯛꯄ ꯇꯥꯔꯒꯗꯤ ꯑꯜꯂꯥꯍ ꯇꯕꯥꯔꯛ ꯇꯥꯂꯥꯅꯁꯨ ꯗꯨꯅꯤꯌꯥꯒꯤ ꯅꯤꯖꯥꯝ, ꯗꯨꯅꯤꯌꯥꯒꯤ ꯂꯩꯔꯤꯕ ꯁꯤꯁꯇꯦꯝꯁꯦ ꯊꯨꯒꯥꯏꯔꯛꯀꯅꯤ꯫ ꯍꯗꯤꯁꯇ ꯂꯥꯛꯏ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯔꯤꯒꯨꯝꯕ ꯖꯤꯅꯥ ꯁꯟꯗꯣꯔꯛꯄ ꯇꯥꯔꯕ, ꯀꯔꯤꯒꯨꯝꯕ ꯖꯤꯅꯥ ꯁꯟꯗꯣꯔꯛꯄ ꯇꯥꯔꯕ, ꯑꯗꯨ ꯑꯣꯏꯔꯒꯗꯤ ꯌꯨꯋꯥ ꯍꯥꯕ ꯍꯧꯔꯛꯀꯅꯤ ꯏꯇꯠ ꯇꯠꯇꯅ꯫ ꯍꯗꯤꯁ꯫ ꯖꯤꯅꯥ ꯀꯔꯤꯒꯨꯝꯕ ꯁꯟꯗꯣꯔꯛꯄ ꯇꯥꯔꯕ, ꯑꯩꯈꯣꯏꯒꯤ ꯃꯔꯛꯇ ꯌꯨꯋꯥ ꯍꯥꯔꯛꯀꯅꯤ꯫ ꯁꯤꯒꯤ ꯃꯔꯝꯁꯤꯅ ꯑꯇꯩ ꯀꯔꯤꯒꯨꯝꯕ ꯑꯃꯠꯇ ꯂꯩꯇꯦ꯫ ꯑꯇꯩ ꯀꯔꯤꯒꯨꯝꯕ ꯃꯔꯝ ꯑꯃ ꯐꯥꯎꯕ ꯂꯩꯇꯦ꯫ ꯖꯤꯅꯥ ꯍꯥꯏꯔꯒ ꯑꯩꯈꯣꯏꯅ ꯏꯆꯝ ꯆꯝꯅ ꯂꯧꯅꯔꯤꯕ ꯋꯥꯍꯟꯊꯣꯛꯇꯤ, ꯏꯆꯤꯟ ꯏꯅꯥꯎꯁꯤꯡ, ꯑꯩꯈꯣꯏ ꯃꯁꯥ ꯈꯣꯏꯐꯝꯕꯤꯔꯤ꯫ ꯁꯃꯥꯖꯀꯤ ꯃꯥꯌꯣꯛꯇ ꯑꯃꯗꯤ ꯁꯔꯤꯌꯠꯀꯤ ꯃꯥꯌꯣꯛꯇ ꯅꯨꯄꯥ ꯑꯃꯗꯤ ꯅꯨꯄꯤ ꯑꯅꯤꯅ ꯅꯤꯀꯥꯒꯤ ꯃꯔꯤ ꯊꯝꯅꯕ, ꯌꯨꯝꯕꯥꯟꯕꯒꯤ ꯃꯔꯤ ꯊꯝꯅꯕꯕꯨ ꯂꯧꯅꯩ꯫ ꯁꯃꯥꯖꯀꯤ ꯆꯠꯅꯕꯤꯒꯤ ꯃꯥꯌꯣꯛꯇ ꯑꯃꯗꯤ ꯁꯔꯤꯌꯠ ꯙꯔꯃꯒꯤ ꯃꯥꯌꯣꯛꯇ ꯅꯨꯄꯥ ꯑꯃꯗꯤ ꯅꯨꯄꯤ ꯑꯅꯤꯅ ꯅꯤꯀꯥꯒꯤ ꯃꯃꯥꯡꯗ ꯌꯨꯝꯕꯥꯟꯕꯒꯤ ꯃꯔꯤ ꯊꯝꯅꯕ, ꯁꯤꯁꯨ ꯆꯨꯝꯃꯤ, ꯑꯗꯨꯕꯨ ꯁꯤ ꯈꯛꯇ ꯅꯠꯇꯦ꯫ ꯁꯤꯒꯤ ꯄꯥꯎꯈꯨꯝꯁꯤ ꯆꯨꯝꯃꯤ, ꯑꯗꯨꯕꯨ ꯁꯤ ꯈꯛꯇ ꯅꯠꯇꯦ꯫ ꯃꯔꯝꯗꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯗꯤꯁ ꯑꯃꯗ ꯍꯥꯏꯕꯤꯔꯝꯃꯤ, ꯈꯨꯠꯀꯤ ꯖꯤꯅꯥ, ꯈꯨꯠꯀꯤ ꯖꯤꯅꯥ, ꯂꯧꯅ ꯂꯩꯅꯕ ꯌꯥꯕ ꯅꯨꯄꯤꯕꯨ ꯄꯥꯏꯕꯅꯤ, ꯁꯣꯛꯄꯅꯤ꯫ ꯈꯨꯠꯀꯤ ꯖꯤꯅꯥ, ꯂꯧꯅ ꯂꯩꯅꯕ ꯌꯥꯕ ꯅꯨꯄꯤꯕꯨ ꯄꯥꯏꯕꯅꯤ, ꯁꯣꯛꯄꯅꯤ꯫ ꯃꯤꯠꯀꯤ ꯖꯤꯅꯥ, ꯂꯧꯅ ꯂꯩꯅꯕ ꯌꯥꯕ ꯃꯤꯕꯨ ꯌꯦꯡꯕꯅꯤ꯫ ꯆꯤꯟꯕꯥꯟꯒꯤ ꯖꯤꯅꯥ, ꯂꯧꯅ ꯂꯩꯅꯕ ꯌꯥꯕ ꯃꯤꯒ ꯋꯥꯔꯤ ꯁꯥꯟꯅꯕꯅꯤ꯫ ꯑꯗꯨ ꯑꯣꯏꯔꯒꯗꯤ ꯁꯤꯒꯤ ꯍꯗꯤꯁꯁꯤꯗ ꯖꯤꯅꯥꯒꯤ ꯑꯩꯈꯣꯏ ꯀꯃꯟꯂꯤ ꯆꯠꯅꯔꯤꯕ ꯋꯥꯍꯟꯊꯣꯛꯇꯨꯗꯒꯤ ꯍꯥꯏꯗꯣꯔꯛꯑꯒ ꯇꯣꯉꯥꯟ ꯇꯣꯉꯥꯟꯕ ꯁꯛꯂꯣꯟ ꯀꯌꯥ ꯑꯃ ꯊꯣꯛꯑꯦ꯫ ꯈꯨꯠꯀꯤ ꯖꯤꯅꯥ, ꯅꯥꯒꯤ ꯖꯤꯅꯥ, ꯃꯤꯠꯀꯤ ꯖꯤꯅꯥ, ꯆꯤꯟꯕꯥꯟꯒꯤ ꯖꯤꯅꯥ꯫ ꯁꯤꯒꯤ ꯃꯌꯥꯝꯁꯤꯗꯒꯤ ꯑꯩꯈꯣꯏ ꯍꯤꯐꯥꯖꯠ ꯇꯧꯕ ꯇꯥꯏ꯫ ꯁꯤ ꯐꯔꯖꯅꯤ꯫ ꯅꯃꯥꯖ ꯁꯣꯟꯕ ꯐꯔꯖ, ꯄꯥꯡꯒꯜ ꯂꯩꯕꯁꯤꯡꯅ ꯔꯣꯖꯥ ꯍꯦꯟꯕ, ꯖꯀꯥꯠ ꯄꯤꯕ ꯑꯃꯁꯨꯡ ꯍꯖ ꯑꯗꯥ ꯇꯧꯕ ꯐꯔꯖ꯫ ꯃꯑꯣꯡ ꯑꯁꯨꯝꯅ ꯍꯥꯏꯔꯤꯕꯁꯤꯒꯤ ꯖꯤꯅꯥꯒꯤ ꯃꯑꯣꯡꯁꯤꯡꯁꯤꯗꯒꯤ ꯏꯁꯥꯅ ꯏꯁꯥꯕꯨ ꯀꯟꯕ ꯑꯃꯁꯨꯡ ꯍꯤꯡꯕ ꯐꯔꯖ꯫ ꯏꯆꯤꯟ ꯏꯅꯥꯎꯁꯤꯡꯁꯤꯒꯤ ꯃꯇꯥꯡꯗ ꯑꯩꯈꯣꯏ ꯁꯨꯛꯁꯦꯟ ꯁꯦꯟꯅꯗ꯭ꯔꯦ, ꯑꯩꯈꯣꯏꯗ ꯆꯦꯛꯁꯤꯟꯕ ꯍꯥꯏꯕꯗꯨ ꯂꯩꯇꯦ ꯑꯩꯈꯣꯏ ꯃꯨꯁꯜꯃꯥꯟꯁꯤꯡꯒꯤ ꯁꯃꯥꯖꯗ, ꯏꯃꯨꯡ ꯃꯅꯨꯡꯁꯤꯡꯗ ꯑꯃꯗꯤ ꯏꯁꯥ ꯏꯁꯥꯗ꯫ ꯃꯨꯁꯜꯃꯥꯟꯒꯤ ꯌꯨꯝ ꯑꯃꯗ ꯃꯤ ꯑꯃꯅ ꯆꯪꯉꯛꯅꯕꯒꯤꯗꯃꯛ ꯇꯔꯇꯤꯕ ꯁꯔꯤꯌꯠꯅ ꯇꯥꯛꯏ꯫ ꯑꯩꯈꯣꯏꯒꯤ ꯁꯃꯥꯖ ꯑꯃ ꯄꯥꯜꯂꯤ, ꯈꯪꯅ ꯆꯥꯟꯅꯕ ꯃꯌꯥꯝ ꯑꯃ ꯂꯩ, ꯗꯔꯀꯥꯔꯒꯤ ꯃꯇꯨꯡ ꯏꯟꯅ ꯆꯪꯅꯩ ꯊꯣꯛꯅꯩ꯫ ꯍꯥꯏꯔꯤꯕꯁꯤꯗ ꯀꯔꯝꯅ ꯆꯪꯒꯅꯤ? ꯖꯤꯅꯥꯒꯤ ꯍꯥꯏꯔꯤꯕ ꯄꯜꯁꯤꯡꯗꯨ ꯁꯣꯛꯇꯕꯤꯗ ꯅꯤꯌꯝ ꯆꯨꯝꯅ ꯑꯗꯨꯒꯤ ꯃꯇꯥꯡꯗ ꯁꯔꯤꯌꯠꯅ ꯇꯥꯛꯏ꯫ ꯀꯅꯥꯒꯨꯝꯕ ꯃꯤ ꯑꯃꯅ ꯀꯅꯥꯒꯨꯝꯕ ꯃꯤ ꯑꯃꯒꯤ ꯃꯌꯨꯝꯗ ꯆꯪꯒꯦ ꯍꯥꯏꯕ ꯇꯥꯔꯒꯗꯤ, ꯆꯪꯗ꯭ꯔꯤꯉꯩꯗ ꯒꯦꯠ, ꯃꯔꯨꯑꯣꯏꯅ ꯋꯥꯜ ꯄꯥꯟꯕ ꯌꯨꯝ ꯂꯩ, ꯄꯥꯟꯗꯕꯁꯨ ꯂꯩ, ꯀꯣꯟꯊꯣꯡ ꯑꯗꯨꯝ ꯑꯣꯄꯟꯂꯤ ꯑꯣꯏꯕ, ꯃꯔꯨꯑꯣꯏꯅ ꯑꯩꯈꯣꯏꯒꯤꯗꯤ ꯄꯥꯟꯅꯕꯁꯨ ꯑꯌꯥꯝꯕꯅꯤ꯫ ꯑꯗ ꯍꯥꯏꯔꯤꯕꯁꯤ ꯑꯩꯅ ꯃꯍꯥꯛꯀꯤ ꯁꯨꯃꯥꯡ, ꯃꯍꯥꯛꯀꯤ ꯃꯥꯡꯒꯣꯜ ꯑꯗꯨ ꯌꯧꯗ꯭ꯔꯤꯉꯩꯗ ꯌꯥꯔꯤꯕꯃꯈꯩ ꯑꯌꯥꯕ ꯂꯧꯅꯕ ꯍꯣꯠꯅꯒꯗꯕꯅꯤ꯫ ꯑꯩꯈꯣꯏ ꯂꯧꯗꯦ꯫ ꯍꯦꯛꯇ ꯈꯪꯅꯩ ꯍꯥꯏꯗꯨꯅ ꯃꯤꯒꯤ ꯆꯥꯛꯈꯨꯝ ꯐꯥꯎ ꯆꯪꯁꯜꯂꯤ꯫ ꯃꯤꯒꯤ ꯆꯥꯛꯈꯨꯝ ꯐꯥꯎꯕ, ꯃꯤꯒꯤ ꯀꯥ ꯃꯅꯨꯡ ꯐꯥꯎꯕ ꯑꯗꯨꯝ ꯆꯪꯁꯜꯂꯤ, ꯆꯨꯝꯗ꯭ꯔꯤꯡ ꯀꯧꯔꯒ ꯂꯥꯎꯔꯒ꯫ ꯁꯤ ꯏꯁꯂꯥꯝꯒꯤ ꯑꯃꯜ ꯅꯠꯇꯦ꯫ ꯅꯣꯡꯃ ꯍꯖꯔꯠ ꯍꯨꯖꯩꯐꯥ ꯔꯗꯤꯌꯜꯂꯥꯍꯨ ꯇꯥꯂꯥ ꯑꯟ ꯃꯍꯥꯛꯉꯣꯟꯗ ꯀꯅꯥꯒꯨꯝꯕꯅ ꯋꯥꯍꯪ ꯇꯧꯏ, "ꯍꯖꯔꯠ, ꯏꯃꯥꯒꯤ ꯃꯅꯥꯛꯇ ꯆꯪꯅꯕꯒꯤꯗꯃꯛ ꯑꯌꯥꯕ ꯂꯧꯕ ꯗꯔꯀꯥꯔ ꯂꯩꯒꯗ꯭ꯔꯥ? ꯏꯃꯥꯒꯤ ꯃꯅꯥꯛꯇ ꯆꯪꯅꯕꯒꯤꯗꯃꯛ ꯑꯌꯥꯕ ꯂꯧꯕ ꯗꯔꯀꯥꯔ ꯂꯩꯒꯗ꯭ꯔꯥ?" ꯍꯖꯔꯠ ꯍꯨꯖꯩꯐꯥ ꯔꯗꯤꯌꯜꯂꯥꯍꯨ ꯇꯥꯂꯥ ꯑꯟ ꯃꯥꯅ ꯄꯥꯎꯈꯨꯝ ꯄꯤ, "ꯇꯉꯥꯏ ꯐꯗꯅ ꯂꯧꯒꯗꯕꯅꯤ, ꯃꯔꯝꯗꯤ ꯀꯅꯥꯅ ꯈꯪꯒꯅꯤ? ꯄꯔꯗꯥ ꯀꯥꯏꯔꯒ ꯂꯩꯔꯝꯃꯣ, ꯅꯍꯥꯛꯅ ꯎꯕ ꯄꯥꯝꯗꯕ ꯃꯑꯣꯡꯗ ꯃꯍꯥꯛ ꯂꯩꯔꯝꯃꯣ, ꯀꯅꯥꯅ ꯈꯪꯒꯅꯤ?" ꯍꯖꯔꯠ ꯃꯨꯁꯥ ꯕꯤꯟ ꯇꯜꯍꯥ ꯔꯗꯤꯌꯜꯂꯥꯍꯨ ꯇꯥꯂꯥ ꯑꯟ, ꯃꯍꯥꯛꯀꯤ ꯃꯄꯥꯒ ꯑꯅꯤ ꯄꯨꯟꯅ ꯂꯩꯃꯤꯟꯅꯩ ꯃꯌꯨꯝ ꯃꯅꯨꯡꯗ, ꯃꯌꯨꯝ ꯃꯅꯨꯡꯗ ꯃꯃꯥꯒꯤ ꯀꯥ ꯇꯣꯉꯥꯟ, ꯃꯄꯥ ꯃꯆꯥ ꯂꯩꯃꯤꯟꯅꯩ꯫ ꯃꯃꯥꯒꯤ ꯀꯥ ꯃꯅꯨꯡꯗ ꯆꯪꯁꯤꯜꯂꯤ꯫ ꯀꯥꯒꯤ ꯊꯣꯡꯖꯤꯟ ꯌꯧꯔꯛꯄ ꯃꯇꯝꯗ ꯃꯨꯁꯥ ꯕꯤꯟ ꯇꯜꯍꯥꯒꯤ ꯃꯄꯥꯅ ꯃꯨꯁꯥꯕꯨ ꯊꯕꯥꯛꯇ ꯄꯥꯏꯔꯒ ꯏꯜꯂꯤ꯫ ꯏꯟꯕ ꯃꯔꯝꯗꯒꯤ ꯃꯍꯥꯛ ꯂꯩꯕꯥꯛꯇ ꯎꯞꯄꯒ ꯇꯨꯏ꯫ ꯃꯨꯁꯥ ꯕꯤꯟ ꯇꯜꯍꯥꯕꯨ ꯃꯍꯥꯛꯀꯤ ꯑꯄꯣꯛꯄ ꯃꯄꯥꯅ ꯃꯃꯥꯒꯤ ꯀꯥꯒꯤ ꯊꯣꯡꯖꯤꯟꯗ ꯌꯧꯔꯛꯄ ꯃꯇꯝꯗ ꯊꯕꯥꯛꯇ ꯄꯥꯏꯔꯒ ꯏꯜꯂꯤ, ꯏꯟꯕ ꯃꯔꯝꯗꯒꯤ ꯎꯞꯄꯒ ꯇꯨꯏ꯫ ꯑꯗꯨꯒ ꯑꯁꯨꯝꯅ ꯍꯥꯏ, "ꯀꯔꯤ? ꯅꯪ ꯑꯌꯥꯕ ꯌꯥꯎꯗꯅ ꯍꯦꯛꯇ ꯆꯪꯒꯗ꯭ꯔꯥ? ꯀꯔꯤ? ꯅꯪ ꯑꯌꯥꯕ ꯌꯥꯎꯗꯅ ꯍꯦꯛꯇ ꯆꯪꯒꯗ꯭ꯔꯥ?" ꯁꯤ ꯀꯔꯝꯕ ꯃꯤꯁꯤꯡꯒꯤ ꯃꯔꯛꯇ ꯊꯣꯛꯏꯕ ꯊꯧꯗꯣꯛꯅꯣ? ꯃꯃꯥ ꯑꯃꯗꯤ ꯃꯆꯥ ꯑꯃꯗꯤ ꯃꯄꯥ, ꯐꯦꯃꯤꯂꯤ ꯃꯅꯨꯡꯒꯤ ꯑꯣꯏꯕ ꯄꯔꯗꯥꯒꯤ ꯃꯇꯥꯡꯗꯅꯤ ꯁꯍꯥꯕꯥꯗ ꯏꯍꯇꯤꯌꯥꯠ ꯂꯩꯔꯝꯃꯤꯁꯤ꯫ ꯃꯃꯥ ꯑꯃꯗꯤ ꯃꯆꯥ, ꯃꯃꯥ ꯑꯃꯗꯤ ꯃꯆꯥꯒꯤ ꯃꯇꯥꯡꯗ ꯄꯔꯗꯥꯒꯤ ꯑꯗꯨꯛ ꯀꯟꯕ ꯏꯍꯇꯤꯌꯥꯠ ꯁꯍꯥꯕꯥꯗ ꯂꯩꯔꯝꯕ ꯇꯥꯔꯕ, ꯑꯗꯨ ꯑꯣꯏꯔꯒꯗꯤ ꯒꯦꯔꯁꯤꯡꯒꯤ ꯃꯇꯥꯡꯗꯗꯤ ꯏꯍꯇꯤꯌꯥꯠ, ꯆꯦꯛꯁꯤꯟꯕ ꯀꯗꯥꯏꯗ ꯂꯩꯐꯝ ꯊꯣꯛꯏ? ꯌꯨꯝꯊꯪꯅꯕ, ꯁꯥꯒꯩꯒꯤ ꯃꯤ, ꯃꯔꯨꯞ ꯃꯄꯥꯡ, ꯈꯪꯅ ꯆꯥꯟꯅꯕꯒꯤ ꯃꯇꯥꯡꯗꯗꯤ ꯀꯗꯥꯏ ꯐꯥꯎꯕ ꯄꯔꯗꯥꯒꯤ ꯍꯨꯀꯨꯝ ꯆꯠꯂꯝꯒꯅꯤ? ꯑꯩꯈꯣꯏꯗ ꯁꯤ ꯂꯩꯇꯦ, ꯏꯆꯤꯟ ꯏꯅꯥꯎꯁꯤꯡ꯫ ꯁꯤꯅ ꯃꯔꯝ ꯑꯣꯏꯔꯒ ꯑꯩꯍꯥꯛ ꯃꯤꯁꯛ ꯑꯃꯅꯤ, ꯑꯩꯍꯥꯛꯀꯤ ꯇꯤꯟꯅꯕ ꯏꯃꯥꯟꯅꯕ ꯑꯃ ꯂꯩ꯫ ꯃꯍꯥꯛ ꯑꯩꯒ ꯇꯤꯟꯅꯕ ꯃꯔꯝꯗꯒꯤ ꯑꯩꯒꯤ ꯌꯨꯝꯗ ꯂꯥꯛꯏ, ꯇꯨꯝꯃꯤ, ꯆꯥꯏ, ꯐꯝꯃꯤ, ꯑꯗꯨꯝ ꯂꯩ꯫ ꯑꯃꯁꯨꯡ ꯑꯩꯒꯤ ꯏꯆꯟ ꯏꯆꯦꯁꯤꯡ ꯂꯩ ꯑꯩꯒꯤ ꯌꯨꯝꯗ꯫ ꯍꯥꯏꯔꯤꯕ ꯏꯆꯟ ꯏꯆꯦꯁꯤꯡꯗꯨꯅ ꯑꯩꯒꯤ ꯏꯃꯥꯟꯅꯕꯗꯨꯒꯁꯨ ꯑꯩꯒꯨꯝꯅ ꯐ꯭ꯔꯤꯂꯤ ꯂꯩꯃꯤꯟꯅꯩ, ꯆꯥꯃꯤꯟꯅꯩ꯫ ꯏꯌꯥꯝꯕ ꯀꯧꯏ, ꯏꯆꯧ ꯀꯧꯏ, ꯗꯌꯥꯏ ꯀꯧꯏ, ꯃꯌꯥꯝꯕ ꯁꯛꯅ ꯂꯣꯏꯅꯩ꯫ ꯁꯔꯤꯌꯠꯇ ꯁꯨꯛꯌꯥ ꯌꯥꯗꯦ꯫ ꯑꯩꯈꯣꯏꯒꯤ ꯃꯥꯡꯗ ꯂꯩꯔꯦ ꯊꯧꯗꯣꯛ ꯀꯌꯥ ꯑꯃ꯫ ꯃꯃꯥꯟꯅꯕꯅ ꯃꯍꯥꯛꯀꯤ ꯃꯆꯟꯅꯨꯄꯤ ꯆꯦꯟꯈꯤꯕ, ꯃꯃꯥꯟꯅꯕꯅ ꯃꯍꯥꯛꯀꯤ ꯃꯆꯦ ꯆꯦꯟꯈꯤꯕ꯫ ꯃꯥꯅ ꯐꯝꯃꯒ, ꯆꯥꯔꯒ, ꯇꯨꯝꯃꯒ ꯂꯩꯔꯤ ꯐꯥꯎꯗꯤ ꯃꯍꯥꯛꯀꯤ ꯃꯆꯟ ꯑꯣꯏ, ꯂꯦꯀꯤꯟ ꯃꯍꯥꯛꯅ ꯄꯥꯝꯃꯛꯄ ꯀꯥꯟꯗꯤ ꯃꯍꯥꯛꯀꯤ ꯅꯨꯄꯤ ꯑꯣꯏ꯫ ꯁꯤ ꯏꯁꯂꯥꯝꯕꯨ ꯁꯥꯟꯅꯄꯣꯠ ꯑꯣꯟꯊꯣꯛꯄꯅꯤ ꯁꯤꯒꯤ ꯇꯔꯇꯤꯞꯁꯤ꯫ ꯀꯅꯥꯒꯨꯝꯕ ꯃꯤ ꯑꯃꯅ, ꯍꯗꯤꯁꯇ ꯁꯤ ꯐꯥꯎꯒꯤ ꯊꯥꯛꯀꯤ ꯋꯥꯐꯝ ꯂꯥꯛꯏ, ꯀꯅꯥꯒꯨꯝꯕ ꯃꯤ ꯑꯃꯅ ꯑꯌꯥꯕ ꯂꯧꯗꯕꯤꯗ, ꯌꯨꯝꯕꯨꯒꯤ ꯑꯌꯥꯕ ꯂꯧꯗꯕꯤꯗ ꯃꯃꯤꯠꯅ ꯃꯨꯔꯒ ꯌꯦꯡꯂꯛꯄ ꯇꯥꯔꯕ, ꯌꯨꯝ ꯃꯅꯨꯡꯗ ꯃꯃꯤꯠꯅ ꯃꯨꯔꯒ ꯌꯦꯡꯉꯛꯄ ꯇꯥꯔꯕ, ꯑꯗꯨꯒꯤ ꯌꯦꯡꯉꯛꯄꯗꯨꯗ ꯌꯨꯝꯒꯤ ꯃꯤꯗꯨꯅ ꯅꯨꯡꯅ ꯊꯥꯔꯒ ꯃꯍꯥꯛꯀꯤ ꯃꯃꯤꯠ ꯊꯨꯒꯥꯏꯕ ꯇꯥꯔꯕꯗꯤ, ꯃꯃꯤꯠ ꯊꯨꯒꯥꯏꯕꯒꯤ ꯀꯝꯄꯦꯟꯁꯦꯁꯟ ꯂꯩꯇꯦ꯫ ꯃꯨꯔꯒ ꯌꯦꯡꯉꯛꯄꯗ ꯀꯔꯤꯒꯨꯝꯕ ꯑꯩꯍꯥꯛꯅ ꯅꯨꯡꯒ ꯊꯥꯔꯦ, ꯀꯅꯥꯅꯣ ꯍꯨꯔꯥꯜꯂꯤꯕ꯭ꯔꯥ? ꯀꯔꯤ ꯇꯧꯔꯤꯕꯅꯣ ꯍꯥꯏꯅ ꯅꯨꯡꯒ ꯊꯥꯔꯦ, ꯅꯠꯇ꯭ꯔꯒ ꯌꯦꯡꯉꯛꯏꯕ ꯀꯔꯤꯒꯤꯅꯣ ꯃꯤꯒꯤ ꯄꯔꯗꯥ ꯃꯅꯨꯡꯗ ꯍꯥꯏꯅ ꯅꯨꯡꯒ ꯊꯥꯔꯦ, ꯊꯨꯒꯥꯏꯔꯦ ꯃꯍꯥꯛꯀꯤ ꯃꯃꯤꯠ꯫ ꯑꯗꯨ ꯑꯣꯏꯔꯒꯗꯤ ꯃꯃꯤꯠ ꯊꯨꯒꯥꯏꯈꯤꯕꯒꯤꯗꯃꯛ ꯃꯉꯣꯟꯗ ꯁꯦꯜ ꯁꯤꯡꯖꯤꯟꯕꯒꯤ ꯗꯔꯀꯥꯔ ꯂꯩꯇꯦ꯫ ꯁꯔꯤꯌꯠꯇ ꯖꯥꯏꯖ ꯑꯃꯜ, ꯑꯌꯥꯕ ꯄꯤꯔꯤ ꯁꯔꯤꯌꯠꯅ꯫ ꯀꯌꯥꯝ ꯀꯟꯕ ꯋꯥꯐꯝꯅꯣ? ꯏꯆꯤꯟ ꯏꯅꯥꯎꯁꯤꯡ, ꯑꯩꯈꯣꯏꯗꯤ ꯑꯥꯐꯥꯎ ꯆꯪꯁꯤꯜꯂꯤ, ꯁꯤ ꯑꯩꯈꯣꯏ ꯇꯧꯔꯣꯏꯁꯤ꯫ ꯁꯤꯅ ꯖꯤꯅꯥꯒꯤ ꯊꯣꯡ ꯍꯥꯡꯗꯣꯔꯛꯀꯅꯤ꯫ ꯖꯤꯅꯥꯒꯤ ꯊꯣꯡ ꯃꯊꯪ ꯃꯊꯪ ꯍꯥꯡꯗꯣꯔꯛꯀꯅꯤ꯫ ꯍꯞꯇꯥ ꯑꯃ ꯐꯥꯗ꯭ꯔꯤ, ꯅꯍꯥꯟ ꯑꯩꯍꯥꯛꯉꯣꯟꯗ ꯃꯦꯁꯦꯖ ꯑꯃ ꯂꯥꯛꯑꯦ ꯋꯥꯠꯁꯑꯦꯞꯇ꯫ ꯃꯨꯐꯇꯤ ꯁꯥꯍꯕ, ꯍꯇꯥ ꯒꯣꯂꯥꯄꯇꯤꯒꯤ ꯊꯧꯗꯣꯛ, ꯍꯇꯥ ꯒꯣꯂꯥꯄꯇꯤ ꯏꯅꯛ ꯅꯛꯄ ꯃꯐꯝ, ꯃꯨꯁꯜꯃꯥꯟꯒꯤ ꯏꯂꯥꯀꯥꯗ, ꯃꯨꯐꯇꯤ ꯁꯥꯍꯕ, ꯑꯩꯈꯣꯏꯒꯤ ꯃꯐꯝꯗ ꯅꯨꯄꯥ ꯅꯨꯄꯥ ꯃꯁꯦꯟꯒꯤ ꯁꯦꯛꯁꯨꯑꯦꯜ ꯔꯤꯂꯦꯁꯟ, ꯅꯨꯄꯥ ꯅꯨꯄꯥꯒꯤ ꯌꯨꯝꯕꯥꯟꯕꯒꯤ ꯃꯔꯤ ꯂꯩꯅꯕꯒꯤ ꯊꯕꯛ ꯍꯦꯟꯒꯠꯂꯛꯑꯦ꯫ ꯅꯨꯄꯥ ꯃꯁꯦꯟ꯫ ꯃꯁꯤꯒꯤ ꯃꯇꯥꯡꯗ ꯋꯥꯐꯝ ꯈꯤꯇꯪ ꯍꯥꯏꯕꯤꯌꯨ꯫ ꯃꯦꯁꯦꯖ ꯑꯣꯏꯅ ꯑꯣꯗꯤꯑꯣꯗ ꯊꯥꯕꯤꯔꯛꯑꯣ꯫ ꯏꯆꯤꯟ ꯏꯅꯥꯎꯁꯤꯡ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "لا ينظر رجل إلى عورة الرجل، لا تنظر مرأة إلى عورة المرأة"꯫ ꯀꯅꯥꯒꯨꯝꯕ ꯅꯨꯄꯥ ꯑꯃ ꯐꯥꯎꯕꯅ ꯑꯇꯣꯞꯄ ꯅꯨꯄꯥꯒꯤ ꯑꯊꯤꯐꯝꯗ ꯌꯦꯡꯒꯅꯨ, ꯑꯇꯣꯞꯄ ꯅꯨꯄꯥꯒꯤ ꯄꯔꯗꯥꯒꯤ ꯃꯐꯝ, ꯏꯖꯠꯀꯤ ꯃꯐꯝꯗ ꯌꯦꯡꯒꯅꯨ꯫ ꯅꯨꯄꯥ ꯃꯁꯦꯟ, ꯅꯨꯄꯥ ꯃꯁꯦꯟꯗꯁꯨ ꯌꯦꯡꯅꯕ ꯌꯥꯔꯣꯏ, ꯎꯅꯕ ꯌꯥꯔꯣꯏ, ꯀꯨꯞꯁꯤꯟꯕ ꯇꯥꯏ꯫ ꯅꯨꯄꯤꯒꯤ ꯃꯇꯥꯡꯗꯁꯨ, ꯅꯨꯄꯤꯅꯤ ꯍꯥꯏꯗꯨꯅ ꯑꯩꯈꯣꯏ ꯃꯁꯦꯟꯗꯤ ꯆꯞ ꯃꯥꯟꯅꯕ ꯐꯤꯖꯤꯀꯦꯜ ꯁ꯭ꯇ꯭ꯔꯛꯆꯔ, ꯐꯤꯖꯤꯀꯦꯜ ꯕꯣꯗꯤ ꯂꯩꯕ ꯀꯥꯡꯕꯨꯅꯤ ꯍꯥꯏꯅ ꯌꯦꯡꯅꯕ ꯌꯥꯔꯣꯏ꯫ ꯑꯩ ꯅꯣꯡꯃ ꯐ꯭ꯂꯦꯠ ꯑꯃꯗ ꯂꯩ, ꯐ꯭ꯂꯦꯠ ꯑꯃꯗ ꯂꯩ꯫ ꯃꯇꯝꯗꯨꯗ ꯑꯥꯝ ꯑꯣꯏꯅ ꯄꯨꯂꯞꯀꯤ ꯁꯤꯖꯤꯟꯅꯕ ꯇꯣꯏꯂꯦꯠ, ꯕꯥꯊꯔꯨꯝ ꯑꯃ ꯂꯩ ꯃꯐꯝꯗꯨꯗ꯫ ꯑꯩꯍꯥꯛ ꯀꯥ ꯃꯅꯨꯡꯗ ꯂꯩ꯫ ꯕꯥꯊꯔꯨꯝꯗ ꯅꯨꯄꯤ ꯑꯃ ꯏꯔꯨꯕ ꯆꯪꯈꯤ꯫ ꯅꯨꯄꯤꯗꯨꯅ ꯈꯪꯗꯦ ꯑꯩꯍꯥꯛ ꯀꯥ ꯃꯅꯨꯡꯗ ꯂꯩ ꯍꯥꯏꯕ꯫ ꯅꯨꯄꯤꯗꯨꯅ ꯏꯔꯨꯕ ꯀꯥ, ꯕꯥꯊꯔꯨꯝꯗ ꯆꯪꯈ꯭ꯔ ꯃꯇꯨꯡꯗ ꯅꯨꯄꯤꯗꯨꯒꯤ ꯃꯃꯥꯟꯅꯕꯤ ꯑꯅꯤ ꯂꯥꯛꯏ ꯃꯍꯥꯛꯀꯤ ꯏꯔꯨꯐꯝꯗ, ꯕꯥꯊꯔꯨꯝ ꯃꯄꯥꯟꯗ ꯂꯦꯞꯄꯤ꯫ ꯑꯗꯨꯒ ꯃꯈꯣꯏ ꯑꯃꯐꯥꯎꯅ ꯈꯪꯗꯦ ꯑꯩ ꯀꯥ ꯃꯅꯨꯡꯗ ꯂꯩ ꯍꯥꯏꯕꯁꯤ꯫ ꯊꯣꯡ ꯊꯤꯜꯂꯦ, ꯑꯗꯨꯒ "ꯊꯣꯡ ꯍꯥꯡꯉꯣ" ꯍꯥꯏꯅ ꯍꯥꯏ ꯏꯔꯨꯔꯤꯉꯩ ꯃꯅꯨꯡꯗꯨꯗ꯫ "ꯊꯣꯡ ꯍꯥꯡꯉꯨ, ꯌꯦꯡꯒꯦ" ꯏꯔꯨꯔꯤꯉꯩ ꯃꯅꯨꯡꯗ꯫ ꯅꯨꯄꯤꯗꯨꯅ ꯈꯨꯝꯃꯛꯏ, "ꯀꯩꯅꯣ, ꯏꯀꯥꯏꯖꯩ꯫ ꯀꯃꯥꯏꯅ ꯍꯥꯡꯒꯗꯧꯔꯤꯕꯅꯣ, ꯏꯀꯥꯏꯖꯩ"꯫ ꯍꯥꯡꯉꯛꯇꯦ ꯅꯨꯄꯤꯗꯨꯅ꯫ ꯑꯗꯨꯒꯤ ꯃꯇꯨꯡꯗ ꯀꯣꯟꯅ ꯂꯥꯛꯏꯕ ꯃꯃꯥꯟꯅꯕꯤ ꯑꯅꯤꯗꯨꯅ ꯑꯁꯨꯝꯅ ꯍꯥꯏ, "ꯏꯕꯥꯅꯤꯗꯤ ꯏꯈꯪꯇ ꯈꯪꯅꯩ, ꯃꯍꯥꯛꯅꯁꯨ ꯑꯩꯒꯤ ꯈꯪꯉꯤ, ꯑꯩꯅꯁꯨ ꯃꯥꯒꯤ ꯈꯪꯉꯤ"꯫ ꯁꯤꯒꯤ ꯏꯀꯥꯏꯕꯁꯤ ꯀꯔꯤꯒꯨꯝꯕ ꯂꯩꯔꯛꯇꯕ ꯇꯥꯔꯕ, ꯁꯤꯒꯤ ꯕꯦꯍꯌꯥꯏꯁꯤ ꯀꯔꯤꯒꯨꯝꯕ ꯁꯟꯗꯣꯔꯛꯄ ꯇꯥꯔꯕ, ꯁꯤꯒꯤ ꯄꯔꯗꯥꯒꯤ ꯕꯥꯎꯟꯗ꯭ꯔꯤꯁꯤꯡ ꯊꯨꯒꯥꯏꯔꯛꯄ ꯇꯥꯔꯕꯗꯤ, ꯏꯆꯤꯟ ꯏꯅꯥꯎꯁꯤꯡ, ꯁꯦꯝ ꯁꯦꯛꯁ ꯂꯥꯛꯀꯅꯤ꯫ ꯅꯨꯄꯤ ꯃꯁꯦꯟꯒꯤ ꯁꯦꯛꯁ, ꯅꯨꯄꯥ ꯃꯁꯦꯟꯒꯤ ꯁꯦꯛꯁ ꯂꯣꯏꯅ ꯑꯥꯝ ꯑꯣꯏꯔꯛꯀꯅꯤ, ꯖꯤꯅꯥ ꯑꯥꯝ ꯑꯣꯏꯔꯛꯀꯅꯤ꯫ ꯃꯔꯝ ꯑꯗꯨꯅ ꯁꯤꯒꯤꯁꯤꯡꯁꯤ ꯑꯦꯍꯇꯤꯌꯥꯠ ꯇꯧꯕ ꯗꯔꯀꯥꯔ ꯂꯩ꯫ ꯅꯣꯡꯃ ꯁꯍꯥꯕꯥꯏ ꯀꯤꯔꯥꯝ ꯏꯀꯣꯏ ꯀꯣꯏꯅ ꯐꯝꯃꯤꯟꯅꯩ꯫ ꯍꯖꯔꯠ ꯑꯂꯤ ꯔꯗꯤꯌꯜꯂꯥꯍꯨ ꯇꯥꯂꯥ ꯑꯟꯍꯨ ꯃꯍꯥꯛꯁꯨ ꯌꯥꯎꯏ꯫ ꯁꯍꯥꯕꯥꯁꯤꯡ ꯄꯨꯂꯞ ꯐꯝꯃꯤꯟꯅꯔꯒ ꯂꯩꯔꯝꯃꯤ꯫ ꯑꯗꯨꯒꯤ ꯃꯅꯨꯡꯗ ꯍꯖꯔꯠ ꯑꯂꯤ ꯔꯗꯤꯌꯜꯂꯥꯍꯨ ꯇꯥꯂꯥ ꯑꯟꯍꯨ ꯃꯍꯥꯛꯁꯨ ꯌꯥꯎꯏ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯋꯥꯍꯪ ꯑꯃ ꯇꯧꯏ, "ꯅꯈꯣꯏ ꯍꯥꯏꯌꯨ, ꯅꯨꯄꯤꯒꯤꯗꯃꯛꯇ ꯈ꯭ꯋꯥꯏꯗꯒꯤ ꯍꯦꯟꯅ ꯐꯕ ꯊꯕꯛ ꯀꯔꯤꯅꯣ? ꯅꯨꯄꯤꯒꯤꯗꯃꯛꯇ ꯈ꯭ꯋꯥꯏꯗꯒꯤ ꯍꯦꯟꯅ ꯐꯕ ꯄꯣꯠꯁꯛ ꯀꯔꯤꯅꯣ?" ꯁꯍꯥꯕꯥ ꯑꯃ ꯐꯥꯎꯕꯅ ꯄꯥꯎꯈꯨꯝ ꯄꯤꯗꯦ, ꯃꯖꯂꯤꯁ ꯂꯣꯏꯈ꯭ꯔꯦ꯫ ꯄꯥꯎꯈꯨꯝ ꯐꯪꯗ꯭ꯔꯤꯉꯩꯗ ꯐꯝꯐꯝꯗꯨ ꯀꯥꯏꯈ꯭ꯔꯦ꯫ ꯍꯖꯔꯠ ꯑꯂꯤ ꯔꯗꯤꯌꯜꯂꯥꯍꯨ ꯇꯥꯂꯥ ꯑꯟꯍꯨ ꯃꯍꯥꯛ ꯁꯨꯝ ꯈꯜꯂꯒ ꯍꯜꯂꯛꯏ ꯃꯍꯥꯛꯀꯤ ꯃꯌꯨꯝꯗ꯫ ꯑꯗꯨꯒ ꯏꯃꯥ ꯐꯥꯇꯤꯃꯥ ꯔꯗꯤꯌꯜꯂꯥꯍꯨ ꯇꯥꯂꯥ ꯑꯟꯍꯥꯗ ꯋꯥꯍꯪꯗꯨ ꯍꯪꯉꯦ, "ꯑꯦ ꯐꯥꯇꯤꯃꯥ, ꯅꯍꯥꯛ ꯍꯥꯏꯌꯨ, ꯅꯨꯄꯤꯒꯤꯗꯃꯛꯇ ꯈ꯭ꯋꯥꯏꯗꯒꯤ ꯍꯦꯟꯅ ꯐꯕ ꯄꯣꯠꯁꯛ, ꯅꯨꯄꯤꯒꯤꯗꯃꯛꯇ ꯈ꯭ꯋꯥꯏꯗꯒꯤ ꯍꯦꯟꯅ ꯐꯕ ꯑꯃꯜ ꯀꯔꯤꯅꯣ?" ꯏꯃꯥ ꯐꯥꯇꯤꯃꯥ ꯔꯗꯤꯌꯜꯂꯥꯍꯨ ꯇꯥꯂꯥ ꯑꯟꯍꯥꯅ ꯑꯁꯨꯝꯅ ꯄꯥꯎꯈꯨꯝ ꯄꯤ, "ꯅꯨꯄꯤꯒꯤꯗꯃꯛꯇ ꯈ꯭ꯋꯥꯏꯗꯒꯤ ꯍꯦꯟꯅ ꯐꯕ ꯊꯕꯛ, ꯈ꯭ꯋꯥꯏꯗꯒꯤ ꯍꯦꯟꯅ ꯐꯕ ꯑꯃꯜꯗꯤ ꯃꯍꯥꯛ ꯃꯁꯥꯅꯁꯨ ꯃꯍꯥꯛꯀ ꯂꯧꯅ ꯂꯩꯅꯕ ꯌꯥꯕꯇ ꯅꯠꯇꯅ ꯑꯇꯣꯞꯄ ꯅꯨꯄꯥ ꯑꯃ ꯐꯥꯎꯕ ꯌꯦꯡꯗꯕ, ꯃꯍꯥꯛ ꯃꯁꯥꯅ ꯀꯅꯥꯒꯨꯝꯕ ꯅꯨꯄꯥ ꯑꯃ ꯐꯥꯎꯕꯗ ꯌꯦꯡꯗꯕ ꯑꯃꯁꯨꯡ ꯍꯥꯏꯔꯤꯕ ꯃꯤꯁꯤꯡꯗꯨꯅꯁꯨ ꯃꯍꯥꯛꯉꯣꯟꯗ ꯎꯍꯟꯗꯕ꯫ ꯃꯤꯅꯁꯨ ꯎꯍꯟꯗꯅꯕ ꯆꯦꯟꯅꯕ ꯇꯥꯏ, ꯑꯩꯅꯁꯨ ꯎꯗꯅꯕ ꯍꯣꯠꯅꯕ ꯇꯥꯏ꯫" ꯁꯤ ꯑꯋꯥꯡꯕ ꯊꯥꯛꯀꯤ ꯑꯦꯍꯇꯤꯌꯥꯠꯅꯤ ꯁꯍꯥꯕꯥꯗ ꯂꯩꯔꯝꯃꯤꯁꯤ꯫ ꯑꯩꯈꯣꯏꯒꯤ ꯃꯅꯨꯡꯗꯗꯤ ꯏꯆꯤꯟ ꯏꯅꯥꯎꯁꯤꯡ ꯋꯥꯔꯧꯕꯤꯒꯅꯨ, ꯁ꯭ꯀꯨꯜꯒꯤ ꯃꯤꯁꯤꯡ ꯌꯥꯎꯔꯤꯁꯤꯗ ꯑꯃꯁꯨꯡ ꯁ꯭ꯀꯨꯜꯗ ꯑꯩꯒꯤ ꯏꯆꯥꯁꯤꯡ ꯊꯥꯔꯤꯕ ꯃꯤꯁꯤꯡ ꯌꯥꯎꯔꯤ, ꯌꯨꯅꯤꯚꯔꯁꯤꯇꯤꯗ, ꯀꯣꯂꯦꯖꯇ ꯊꯥꯕ ꯑꯗꯨꯒꯨꯝꯕ ꯑꯍꯜ ꯂꯃꯟꯁꯤꯡ ꯌꯥꯎꯔꯤ, ꯋꯥꯔꯧꯕꯤꯒꯅꯨ꯫ ꯂꯦꯀꯤꯟ ꯑꯆꯨꯝꯕꯅꯤ, ꯑꯩꯍꯥꯛꯅ ꯍꯥꯏꯔꯛꯄ ꯃꯇꯝꯗ ꯑꯩꯕꯨ ꯑꯉꯥꯎꯕꯅꯤ ꯍꯥꯏꯒꯅꯤ꯫ ꯀꯨꯔꯥꯟ ꯁꯥꯟꯅ ꯄꯣꯠ ꯅꯠꯇꯦ꯫ ꯀꯣ-ꯑꯦꯖꯨꯀꯦꯁꯟ ꯁꯤꯁꯇꯦꯝ ꯁꯤꯒꯤ ꯆꯠꯅꯔꯤꯕꯁꯤꯡꯁꯤ ꯁꯔꯤꯌꯠꯇ ꯑꯈꯪꯕꯁꯤꯡꯗ ꯍꯪꯕꯤꯌꯨ꯫ ꯌꯥꯝꯅ ꯆꯠꯅꯕꯤ ꯑꯣꯏꯅ ꯑꯃꯁꯨꯡ ꯌꯥꯕ ꯑꯣꯏꯅ ꯈꯟꯅ